ꯃꯅꯤꯄꯨꯔꯕꯨ ꯑꯍꯥꯟꯕ ꯑꯣꯏꯅ ꯏꯟꯗꯤꯌꯥꯒꯤ ꯔꯦꯜꯋꯦ ꯂꯥꯏꯟꯒꯤ ꯃꯦꯞꯀꯤ ꯃꯅꯨꯡ ꯆꯜꯍꯟꯈꯤꯕꯁꯤ ꯖꯤꯔꯤꯕꯥꯝ ꯔꯦꯜꯋꯦ ꯁ꯭ꯇꯦꯁꯟꯅꯤ꯫ ꯃꯅꯤꯄꯨꯔꯒꯤ ꯑꯍꯥꯟꯕ ꯑꯣꯏꯅ ꯏꯪ ꯀꯨꯝꯖꯥ 2016ꯀꯤ ꯃꯥꯔꯆꯀꯤ ꯇꯥꯡ 21ꯗ ꯁꯤꯜꯆꯔꯗꯒꯤ ꯖꯤꯔꯤꯕꯥꯝ ꯔꯦꯜꯋꯦ ꯁ꯭ꯇꯦꯁꯟ ꯌꯧꯅ ꯄꯣꯠ ꯄꯨꯕ ꯇ꯭ꯔꯦꯟ ꯑꯃ ꯆꯪꯂꯛꯈꯤ꯫ ꯇꯨꯡꯗ ꯆꯍꯤ ꯑꯁꯤꯃꯛꯀꯤ, ꯍꯥꯏꯕꯗꯤ ꯏꯪ ꯀꯨꯝꯖꯥ 2016ꯀꯤ ꯃꯦ 27ꯇ ꯁꯤꯜꯆꯔꯗꯒꯤ ꯖꯤꯔꯤꯕꯥꯝ ꯐꯥꯎꯕ ꯄꯦꯁꯦꯟꯖꯔ ꯄꯨꯕ ꯇ꯭ꯔꯦꯟ ꯆꯦꯟꯕ ꯍꯧꯔꯛꯈꯤ꯫ ꯇꯨꯡꯗ ꯏꯪ ꯀꯨꯝꯖꯥ 2022ꯒꯤ ꯖꯅꯋꯥꯔꯤ 8ꯗꯒꯤ ꯃꯇꯝ ꯑꯗꯨꯒꯤ ꯌꯨꯅꯤꯌꯟ ꯔꯦꯜꯋꯦ ꯃꯤꯅꯤꯁꯇꯔ ꯑꯣꯏꯔꯝꯕ ꯑꯁ꯭ꯋꯤꯅꯤ ꯕꯩꯁꯅꯕꯅ ꯑꯒꯔꯇꯂꯥꯗꯒꯤ ꯖꯅꯁꯇꯥꯕꯗꯤ ꯑꯦꯛꯁꯄ꯭ꯔꯦꯁ ꯄꯦꯁꯦꯟꯖꯔ ꯇ꯭ꯔꯦꯟ ꯊꯥꯈꯤꯕꯗꯨ ꯖꯤꯔꯤꯕꯥꯝꯇ ꯅꯠꯇꯅ ꯃꯅꯤꯄꯨꯔꯒꯤ ꯃꯤꯌꯥꯝꯗ ꯆꯠꯊꯣꯛ ꯆꯠꯁꯤꯟꯒꯤ ꯂꯝꯗ ꯆꯥꯎꯅ ꯃꯇꯦꯡ ꯄꯥꯡꯂꯝꯕꯅꯤ꯫ ꯑꯗꯨꯕꯨ ꯃꯃꯥꯡ ꯆꯍꯤ 2023ꯒꯤ ꯃꯦ 3ꯗꯒꯤ ꯃꯅꯤꯄꯨꯔꯗ ꯊꯣꯛꯂꯛꯈꯤꯕ ꯄꯥꯝꯗꯕ ꯊꯧꯗꯣꯛ ꯀꯌꯥꯅ ꯖꯤꯔꯤꯕꯥꯝꯗ ꯄꯦꯁꯦꯟꯖꯔ ꯁꯥꯔꯚꯤꯁ ꯄꯨꯝꯅꯃꯛ ꯂꯦꯞꯈꯤꯕꯗꯒꯤ ꯆꯠꯊꯣꯛ ꯆꯠꯁꯤꯟꯗ ꯆꯥꯎꯅ ꯃꯤꯌꯥꯝꯅ ꯑꯋꯥꯕ ꯃꯥꯌꯣꯛꯅꯔꯤ꯫ ꯏꯪ ꯀꯨꯝꯖꯥ 2024ꯒꯤ ꯁꯔꯨꯛ ꯈꯔꯗ ꯄꯣꯠꯆꯩ ꯄꯨꯕ ꯁ꯭ꯄꯦꯁꯤꯌꯦꯜ ꯇ꯭ꯔꯦꯟꯁꯤꯡ ꯈꯣꯡꯁꯥꯡ ꯔꯦꯜꯋꯦ ꯁ꯭ꯇꯦꯁꯟ ꯐꯥꯎꯕ ꯆꯥꯡ ꯅꯥꯏꯅ ꯆꯦꯡ ꯌꯥꯎꯅ ꯑꯇꯩ ꯅꯣꯡꯃꯗ ꯇꯉꯥꯏ ꯐꯗꯅ ꯆꯤꯡꯕ ꯄꯣꯠꯂꯝꯁꯤꯡ ꯄꯨꯕ ꯒꯨꯗꯁ ꯇ꯭ꯔꯦꯟ ꯈꯔ ꯂꯥꯛꯂꯝꯕꯗꯁꯨ ꯉꯁꯤꯗꯤ ꯃꯗꯨꯁꯨ ꯂꯦꯞꯈ꯭ꯔꯦ꯫ ꯈꯣꯡꯁꯥꯡꯗꯒꯤ ꯍꯦꯟꯗꯨꯅ ꯍꯧꯖꯤꯛꯇꯤ ꯖꯤꯔꯤꯕꯥꯝ ꯐꯥꯎꯕ ꯃꯈꯜ ꯈꯨꯗꯤꯡꯃꯛꯀꯤ ꯇ꯭ꯔꯦꯟ ꯁꯥꯔꯚꯤꯁ ꯂꯦꯞꯇꯨꯅ ꯂꯩꯔꯤ꯫ ꯆꯌꯣꯜꯒꯤ ꯆꯥꯡ ꯅꯥꯏꯅ ꯆꯦꯜꯂꯝꯕ ꯖꯅꯁꯇꯥꯕꯗꯤ ꯑꯦꯛꯁꯄ꯭ꯔꯦꯁꯁꯨ ꯖꯤꯔꯤꯕꯥꯝ ꯔꯦꯜꯋꯦ ꯁ꯭ꯇꯦꯁꯟ ꯌꯧꯔꯛꯇꯅ ꯁꯤꯜꯆꯔꯒꯤ ꯑꯔꯨꯅꯥꯆꯜ ꯔꯦꯜꯋꯦ ꯁ꯭ꯇꯦꯁꯟꯗ ꯄꯟꯊꯨꯡꯐꯝ ꯑꯣꯏꯗꯨꯅ ꯂꯩꯔꯤ꯫ ꯍꯧꯖꯤꯛꯁꯨ ꯃꯅꯤꯄꯨꯔꯒꯤ ꯃꯤꯌꯥꯝꯅ ꯇ꯭ꯔꯦꯟ ꯇꯣꯡꯗꯨꯅ ꯆꯠꯀꯦ ꯍꯥꯏꯕ ꯇꯥꯔꯕꯗꯤ ꯁꯤꯜꯆꯔ ꯔꯦꯜꯋꯦ ꯁ꯭ꯇꯦꯁꯟ ꯇꯥꯟꯅ ꯆꯠꯄ ꯃꯊꯧ ꯇꯥꯔꯤ꯫ ꯖꯤꯔꯤꯕꯥꯝꯒꯤ ꯄ꯭ꯔꯖꯥꯁꯤꯡꯅ ꯂꯩꯀꯪ ꯂꯝꯕꯤꯗ ꯃꯅꯤꯄꯨꯔꯒꯤ ꯃꯄꯥꯟ ꯑꯃꯗꯤ ꯃꯅꯨꯡꯗ ꯆꯠꯅꯅꯕꯒꯤꯗꯃꯛ ꯄꯥꯝꯕꯩ ꯂꯩꯇꯕꯒ ꯆꯞ ꯃꯥꯟꯅꯈ꯭ꯔꯦ꯫ ꯏꯝꯐꯥꯜ ꯖꯤꯔꯤꯕꯥꯝ ꯂꯝꯕꯤ ꯅꯦꯁꯅꯦꯜ ꯍꯥꯏꯋꯦ 37ꯇ ꯃꯤꯆꯝ ꯃꯤꯌꯥꯝꯅ ꯅꯤꯡꯇꯝꯅ ꯆꯠꯄꯒꯤ ꯑꯣꯏꯊꯣꯛꯄ ꯂꯩꯇꯕꯅ ꯖꯤꯔꯤꯕꯥꯝꯗꯒꯤ ꯍꯦꯂꯤꯀꯣꯞꯇꯔ ꯇꯣꯡꯗꯨꯅ ꯏꯝꯐꯥꯜ ꯆꯠꯄ ꯅꯠꯇꯅ, ꯅꯠꯇ꯭ꯔꯒ ꯁꯤꯜꯆꯔꯗꯒꯤ ꯑꯦꯔꯣꯄ꯭ꯂꯦꯟ ꯇꯣꯡꯗꯨꯅ ꯆꯠꯄ ꯅꯠꯇꯅ ꯑꯇꯩ ꯄꯥꯝꯕꯩ ꯂꯩꯇ꯭ꯔꯦ꯫ ꯃꯁꯤꯃꯛꯇꯤ ꯃꯤꯆꯝ ꯑꯃꯅ ꯑꯄꯥꯝꯕ ꯑꯃꯗꯤ ꯆꯠꯅꯤꯡꯕ ꯃꯇꯝꯗ ꯆꯠꯄ ꯑꯣꯏꯊꯣꯛꯇꯦ꯫ ꯃꯁꯤꯃꯛꯅ ꯏꯝꯐꯥꯜꯗ ꯑꯃꯗꯤ ꯃꯄꯥꯟ ꯂꯝꯗ ꯂꯥꯏꯔꯤꯛ ꯂꯥꯏꯁꯨ ꯇꯝꯂꯤꯕ ꯃꯍꯩꯔꯣꯏ ꯀꯌꯥꯒꯤ ꯃꯃꯥ ꯃꯄꯥ ꯑꯣꯏꯕꯁꯤꯡꯗ ꯑꯆꯧꯕ ꯆꯩꯊꯦꯡ ꯑꯃ ꯑꯣꯏꯔꯤ꯫ ꯃꯇꯥꯡ ꯑꯁꯤꯗ ꯃꯔꯨꯑꯣꯏꯅ ꯖꯤꯔꯤꯕꯥꯝꯗꯒꯤ ꯏꯝꯐꯥꯜ ꯄꯥꯏꯔꯤꯕ ꯍꯦꯂꯤꯀꯣꯞꯇꯔ ꯑꯦꯖꯦꯟꯁꯤꯁꯤꯡꯅ ꯃꯍꯩꯔꯣꯏꯁꯤꯡꯒꯤꯗꯃꯛ ꯑꯈꯟꯅꯕ ꯃꯤꯠꯌꯦꯡ ꯑꯃ ꯁꯦꯝꯕꯤꯕ ꯃꯊꯧ ꯇꯥꯏ꯫ ꯂꯩꯉꯥꯛ ꯄꯥꯏꯔꯤꯕꯁꯤꯡꯅꯁꯨ ꯍꯤꯔꯝ ꯑꯁꯤꯗ ꯊꯕꯛ ꯈꯔ ꯄꯥꯏꯈꯠꯄ ꯆꯨꯝꯒꯅꯤ ꯈꯜꯂꯤ꯫ ꯂꯩꯕꯥꯛꯀꯤ ꯍꯧꯖꯤꯛ ꯑꯣꯏꯔꯤꯕ ꯐꯤꯕꯝ ꯑꯁꯤꯗ ꯖꯤꯔꯤꯕꯥꯝꯒꯤ ꯂꯥꯏꯔꯕ ꯄ꯭ꯔꯖꯥ ꯃꯤꯌꯥꯝꯅ ꯊꯦꯡꯅꯔꯤꯕ ꯑꯋꯥꯕꯁꯤ ꯈꯔꯗꯤ ꯈꯟꯊꯕꯤꯕ ꯃꯇꯝ ꯌꯧꯔꯕꯅꯤ꯫ ꯅꯥꯀꯜ ꯑꯃꯔꯣꯝꯗ ꯍꯤꯡꯁꯥ ꯌꯥꯎꯕ ꯄꯥꯝꯗꯕ ꯊꯧꯗꯣꯛ ꯀꯌꯥꯅ ꯆꯥꯡ ꯅꯥꯏꯅ ꯊꯣꯔꯛꯂꯤ꯫ ꯃꯇꯝ ꯑꯃꯗ ꯏꯪꯅ ꯆꯤꯛꯅ ꯂꯩꯔꯝꯕ ꯖꯤꯔꯤꯕꯥꯝꯗꯨ ꯉꯁꯤꯗꯤ ꯃꯤꯁꯤ ꯃꯤꯅꯥꯒꯤ ꯆꯥꯡ ꯍꯦꯟꯒꯠꯂꯛꯂꯤ꯫ ꯗꯤꯁꯇ꯭ꯔꯤꯛ ꯑꯦꯗꯃꯤꯅꯤꯁꯇ꯭ꯔꯦꯁꯟꯅ ꯖꯤꯔꯤ ꯃꯤꯌꯥꯝꯒꯤ ꯌꯥꯏꯐꯅꯕꯒꯤꯗꯃꯛ ꯑꯀꯟꯕ ꯃꯑꯣꯡꯗ ꯆꯦꯛꯁꯤꯟ ꯊꯧꯔꯥꯡ ꯀꯌꯥ ꯂꯧꯈꯠꯆꯔꯕꯁꯨ, ꯇꯪꯗꯨ ꯂꯩꯇꯥꯕ ꯗꯤꯁꯇ꯭ꯔꯤꯛ ꯑꯃ ꯍꯥꯏꯕꯗꯨꯗꯤ ꯑꯣꯏꯕ ꯉꯝꯗ꯭ꯔꯤ꯫ ꯉꯁꯤ ꯉꯁꯤꯃꯛꯁꯨ ꯚꯥꯔꯇꯤꯌ ꯅꯥꯒꯔꯤꯛ ꯁꯨꯔꯛꯁꯥ ꯁꯟꯍꯤꯇ꯭ꯌꯥ, Indian Citizen Safety Code 2023, section 163ꯒꯤ ꯃꯅꯨꯡ ꯆꯟꯅ ꯁꯕ ꯁꯦꯛꯁꯟ 2ꯒꯤ ꯃꯈꯥꯗ ꯗꯤꯁꯇ꯭ꯔꯤꯛ ꯃꯦꯖꯤꯁꯇ꯭ꯔꯦꯠ ꯖꯤꯔꯤꯕꯥꯝꯅ ꯖꯤꯂꯥ ꯄꯨꯝꯕ ꯊꯥ ꯑꯁꯤꯒꯤ 7 ꯅꯨꯃꯤꯗꯥꯡ ꯋꯥꯏꯔꯝꯗꯒꯤ ꯑꯊꯤꯡꯕ ꯂꯩꯈꯤꯕꯅ ꯆꯠꯊꯣꯛ ꯆꯠꯁꯤꯟꯗ ꯆꯥꯎꯅ ꯑꯋꯥꯕ ꯃꯥꯌꯣꯛꯅꯔꯤ꯫ ꯅꯣꯡꯃꯒꯤ ꯁꯨ ꯅꯣꯝꯗꯨꯅ ꯏꯃꯨꯡꯒꯤ ꯄꯨꯛꯆꯥꯛ ꯄꯨꯔꯤꯕꯁꯤꯡ ꯍꯥꯏꯅꯤꯡꯉꯥꯏ ꯂꯩꯇꯅ ꯋꯥꯅꯔꯦ꯫ ꯍꯦꯟꯅ ꯅꯨꯡꯉꯥꯏꯇ꯭ꯔꯤꯕꯗꯤ ꯃꯁꯥ ꯃꯁꯥꯒꯤ ꯂꯩꯀꯥꯏꯁꯤꯡ ꯊꯥꯗꯣꯛꯇꯨꯅ ꯃꯌꯨꯝꯅꯆꯤꯡꯕ ꯃꯩ ꯊꯥꯗꯣꯛꯄꯤꯈ꯭ꯔꯕ ꯈꯨꯡꯒꯪ ꯈꯔꯒꯤ ꯑꯉꯥꯡ 210 ꯌꯥꯎꯅ ꯃꯤꯑꯣꯏ 591 ꯍꯧꯖꯤꯛꯁꯨ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯃꯤꯑꯣꯏꯁꯤꯡ ꯑꯁꯤꯒꯤ ꯄꯨꯟꯁꯤ ꯃꯔꯦꯜ ꯑꯁꯤꯅꯤ꯫ ꯖꯤꯔꯤꯕꯥꯝꯗ ꯍꯥꯡꯂꯤꯕ ꯔꯤꯂꯤꯐ ꯀꯦꯝꯞ ꯑꯁꯤꯒꯤ ꯃꯇꯥꯡꯗ The Welfare of Stranded People in Relief Camps ꯖꯤꯔꯤꯕꯥꯝꯒꯤ nodal officer Moirangthem ꯁꯨꯔꯖꯤꯠꯅ ꯐꯣꯡꯗꯣꯔꯛꯄꯒꯤ ꯃꯇꯨꯡ ꯏꯟꯅ, ꯉꯁꯤ ꯐꯥꯎꯕꯗ ꯖꯤꯔꯤꯕꯥꯝꯒꯤ ꯔꯤꯂꯤꯐ ꯀꯦꯝꯞ ꯇꯔꯦꯠꯇ ꯃꯤꯑꯣꯏ 591 ꯂꯩꯔꯤ꯫ ꯃꯈꯣꯏꯁꯤꯡ ꯑꯗꯨꯗꯤ ꯕꯤꯗ꯭ꯌꯥꯅꯒꯔ ꯁ꯭ꯄꯣꯔꯠꯁ ꯀꯝꯄ꯭ꯂꯦꯛꯁꯇ ꯍꯥꯡꯂꯤꯕ ꯔꯤꯂꯤꯐ ꯀꯦꯝꯞ ꯑꯍꯨꯝꯗ ꯃꯤꯑꯣꯏ 253, ꯍꯔꯤꯅꯒꯔꯒꯤ ꯆꯤꯜꯗ꯭ꯔꯦꯟ ꯍꯣꯝꯗ ꯍꯥꯡꯂꯤꯕ ꯔꯤꯂꯤꯐ ꯀꯦꯝꯞ ꯑꯅꯤꯗ ꯃꯤꯑꯣꯏ 127, ꯖꯤꯔꯤꯕꯥꯝ ꯍꯥꯌꯔ ꯁꯦꯀꯦꯟꯗꯔꯤ ꯁ꯭ꯀꯨꯜꯗ ꯃꯤꯑꯣꯏ 79, ꯑꯗꯨꯒ ꯕꯣꯔꯣꯕꯦꯒꯥ ꯔꯤꯂꯤꯐ ꯀꯦꯝꯞꯇ ꯃꯤꯑꯣꯏ 135 ꯂꯩꯔꯤ ꯐꯣꯡꯗꯣꯔꯛꯈꯤ꯫ ꯂꯣꯏꯅꯅ ꯔꯤꯂꯤꯐ ꯀꯦꯝꯞꯁꯤꯡ ꯑꯁꯤꯗ ꯂꯩꯔꯤꯕ ꯏꯟꯃꯦꯠꯁꯤꯡꯒꯤꯗꯃꯛ ꯐꯥꯏꯅꯥꯟꯁꯤꯌꯦꯜ ꯑꯦꯁꯤꯁꯇꯦꯟꯁ ꯌꯥꯎꯅ ꯑꯇꯩ ꯄꯣꯠꯂꯝ ꯀꯌꯥꯁꯨ ꯆꯥꯡ ꯅꯥꯏꯅ ꯐꯪꯍꯟꯅꯕ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯍꯣꯠꯅꯔꯤ ꯐꯣꯡꯗꯣꯔꯛꯈꯤ꯫ ꯂꯣꯏꯁꯤꯜꯂꯛꯄꯗ, ꯏꯪ ꯀꯨꯝꯖꯥ 2016ꯀꯤ ꯗꯤꯁꯦꯝꯕꯔ 8ꯗ ꯖꯤꯔꯤꯕꯥꯝꯕꯨ ꯗꯤꯁꯇ꯭ꯔꯤꯛ ꯑꯃ ꯑꯣꯏꯔꯦ ꯍꯥꯏꯅ ꯃꯅꯤꯄꯨꯔ ꯁꯔꯀꯥꯔꯅ ꯂꯥꯎꯊꯣꯛꯄꯤꯈ꯭ꯔꯕꯁꯨ, ꯑꯅꯥ ꯂꯥꯌꯦꯡ ꯌꯥꯎꯅ ꯑꯇꯩ ꯍꯤꯔꯝ ꯀꯌꯥꯗ ꯈ꯭ꯋꯥꯏꯗꯒꯤ ꯁꯣꯠꯊꯕ ꯃꯅꯤꯄꯨꯔꯒꯤ ꯗꯤꯁꯇ꯭ꯔꯤꯛꯁꯤꯡꯒꯤ ꯃꯅꯨꯡꯗ ꯑꯃ ꯑꯣꯏꯔꯤ꯫ ꯃꯔꯝ ꯑꯗꯨꯅ ꯃꯀꯣꯛ ꯊꯣꯡꯕꯁꯤꯡꯅ ꯖꯤꯔꯤꯕꯥꯝꯗ ꯃꯊꯧ ꯇꯧꯔꯤꯕ ꯀꯔꯃꯆꯥꯔꯤ ꯈꯨꯗꯤꯡꯃꯛꯄꯨ ꯃꯊꯧ ꯅꯤꯡꯊꯤꯅ ꯇꯧꯅꯤꯡꯕꯒꯤ ꯅꯤꯌꯣꯝꯁꯤꯡ ꯊꯤꯕꯤꯕ ꯑꯃꯁꯨꯡ ꯖꯤꯔꯤ ꯃꯤꯌꯥꯝꯅꯁꯨ ꯑꯉꯝꯕ ꯊꯥꯛꯇ ꯃꯇꯦꯡ ꯄꯥꯡꯃꯤꯟꯅꯔꯕꯗꯤ ꯃꯥꯡꯖꯤꯟ ꯊꯥꯕ ꯃꯅꯤꯄꯨꯔꯒꯤ ꯗꯤꯁꯇ꯭ꯔꯤꯛ ꯑꯃ ꯑꯣꯏꯕ ꯉꯝꯒꯅꯤ ꯈꯜꯂꯤ꯫